ꯐꯖꯔꯦ ꯁꯤꯁꯨ ꯑꯩ ꯉꯟꯇꯥꯅ ꯂꯩꯈꯤꯗ ꯍꯦꯛꯀꯦ ꯑꯗꯒꯤ ꯂꯛꯁꯃꯤ ꯄꯨꯖꯥꯒꯤ ꯂꯥꯏ ꯀꯠꯅꯅꯕ ꯍꯩꯅꯦ ꯂꯩꯅꯦ ꯈꯤꯇꯪ ꯍꯦꯛꯀꯦ ꯇꯧꯕ ꯑꯗꯨ ꯑꯦꯃꯦ ꯑꯣ ꯁꯤꯗ ꯂꯩ ꯅꯣꯡꯁꯦ ꯇꯥꯕꯁꯤꯗꯅꯦ ꯍꯦꯛꯀꯦꯅ ꯈꯟꯕ ꯅꯣꯡꯁꯦ ꯇꯥꯔꯗꯤ ꯂꯩꯁꯦ ꯐꯖꯗꯦꯕ ꯇꯈꯦꯜ ꯂꯩꯒꯗꯤ ꯂꯣꯡꯉꯦ ꯍꯥꯏꯁꯤꯅꯦ ꯏꯁꯤꯡ ꯃꯔꯤꯛ ꯃꯔꯤꯛꯁꯦ ꯈꯤꯛꯇꯣꯏꯁꯦ ꯀꯦꯜꯂꯤ ꯑꯃꯁꯨ ꯂꯧꯁꯤꯜꯂꯁꯤ ꯀꯠꯅꯕ꯭ꯔꯥ ꯀ꯭ꯋꯥꯛ ꯂꯩꯁꯦ ꯐꯖꯅ ꯁꯥꯠꯂꯦ ꯁꯤꯃꯁꯨ ꯁꯥꯠꯀꯥꯏꯔꯛꯀꯗꯣꯔꯦ ꯑꯃꯗꯪ ꯍꯦꯛꯀꯦ ꯀꯩꯒꯤꯅꯣꯗꯤ ꯉꯥꯏꯔꯤꯔꯥ ꯕꯦꯕꯤ ꯇꯨꯠꯇꯨ ꯀꯧꯔꯣ ꯇꯨꯠꯇꯨ ꯀꯧꯕꯁꯤꯗ ꯃꯥꯅ ꯍꯩꯇꯗꯅ ꯇꯨꯠꯇꯨ ꯍꯥꯏꯔꯤ ꯀꯥꯇꯤ ꯂꯣꯏ ꯀꯛꯎꯔꯥ ꯑꯃꯗꯪ ꯍꯦꯛꯀꯦ ꯑꯅꯤ ꯑꯍꯨꯝ ꯑꯕ ꯄꯥꯝꯃꯨꯏꯌꯦ ꯌꯥꯝ ꯄꯥꯝꯃꯨꯕ ꯍꯥꯏꯇꯥꯔꯦ ꯐꯖꯩ ꯌꯥꯝꯅ ꯃꯁꯤꯁꯦ ꯅꯍꯥꯟꯋꯥꯏ ꯃꯆꯨ ꯌꯥꯝ ꯉꯥꯡꯉꯝꯗꯥꯏꯅꯦ ꯉꯥꯡꯕ ꯍꯥꯏꯗꯤ ꯚꯥꯏꯌꯣꯂꯦꯠꯁꯦ ꯌꯥꯝꯅ ꯌꯥꯛꯑꯝꯕꯅꯦ ꯍꯥꯏꯇꯥꯔꯦ ꯑꯅꯤꯗꯪ ꯍꯦꯛꯒꯦ ꯌꯥꯔꯦ ꯑꯁ ꯇꯣꯡꯒꯤꯁꯨ ꯑꯅꯤꯗ ꯍꯦꯛꯑꯒ ꯍꯥꯞꯄꯤꯁꯤ ꯑꯗꯨꯗꯤ ꯍꯦꯛꯂꯛꯑꯒꯦꯀꯣ ꯌꯥꯝ ꯄꯥꯝꯃꯨꯏꯌꯦ ꯍꯥꯏꯗꯤ ꯑꯣꯔꯀꯤꯠꯁꯦ ꯀꯨꯏꯅ ꯁꯥꯠꯆꯕꯅꯤꯅꯅꯦ ꯄꯥꯝꯃꯨꯕ ꯍꯥꯏꯇꯥꯔꯦ ꯑꯣ ꯃꯥꯏ ꯃꯈꯣꯛꯇ ꯍꯦꯛꯄ ꯌꯥꯏꯌꯦ ꯀꯥꯇꯤꯅ ꯀꯛꯇ꯭ꯔꯁꯨ ꯑꯩꯒꯤ ꯌꯨꯝꯗ ꯑꯅꯤ ꯑꯃ ꯄꯨꯔꯒꯦ ꯁꯤꯅ ꯏꯅꯥꯎꯅꯨꯄꯤꯒꯤ ꯐꯖꯗ꯭ꯔꯁꯦ ꯑꯣꯔꯀꯤꯠꯀꯤ ꯇꯣꯉꯥꯟꯕ ꯃꯒꯨꯟ ꯑꯃ ꯌꯥꯎꯋꯦ ꯍꯦꯛꯇꯣꯛꯄꯒ ꯄꯥꯝꯃꯨꯏ ꯍꯥꯏꯁꯦ ꯑꯗꯒꯤ ꯄꯨꯡꯗꯣꯟ ꯃꯅꯥ ꯌꯥꯎꯕꯤ ꯍꯦꯛꯂꯛꯁꯤ ꯆꯝꯄ꯭ꯔꯥ ꯍꯦꯛꯂꯛꯁꯤ ꯁꯤꯇꯥꯐꯣꯟ ꯌꯥꯝ ꯇꯥꯔꯦ ꯌꯥꯝ ꯇꯥꯔꯦꯗꯣ ꯇꯥꯔꯦ ꯁꯤꯗ ꯀꯩꯅꯣ ꯉꯥꯏꯈꯣ ꯏꯃꯥ ꯌꯥꯝ ꯀꯜꯂꯦ ꯃꯈꯣꯛꯁꯦ ꯈꯤꯇꯪ ꯌꯥꯎꯔ ꯍꯦꯛꯅꯤꯡꯕ ꯈꯨꯠꯁꯦ ꯈꯨꯕꯤꯁꯦ ꯌꯥꯗꯦꯕ ꯈꯨꯖꯤꯟꯒꯤ ꯃꯌꯥꯒꯤ ꯃꯅꯨꯡꯁꯦ ꯑꯗꯨꯅ ꯀꯩꯅꯣ ꯇꯧꯕ ꯌꯥꯗꯦꯕ ꯍꯦꯛꯄꯒꯤ ꯈꯨꯖꯤꯟꯅ ꯇꯛ ꯇꯛ ꯑꯅ ꯃꯦꯠꯄꯗꯨ ꯌꯥꯗꯦꯕ ꯑꯗꯨꯅ ꯁꯤꯗꯃꯥꯏꯅ ꯍꯦꯛꯑꯦ ꯇꯨꯂꯁꯤ ꯃꯅꯥꯔꯣ ꯑꯪ ꯌꯥꯎꯕꯅꯦ ꯑꯥꯗ ꯒꯝꯂꯥꯗ ꯊꯟꯒꯦ ꯍꯧꯋꯦ ꯄꯨꯖꯥꯗꯤ ꯌꯥꯝ ꯆꯥꯎꯅ ꯇꯧꯋꯦꯕ ꯆꯝꯄ꯭ꯔꯥꯁꯦ ꯈꯤꯇꯪ ꯃꯨꯟꯕꯁꯦ ꯍꯥꯏꯗꯤ ꯃꯆꯨ ꯉꯥꯡꯁꯟꯕꯁꯦ ꯑꯁꯤ ꯍꯦꯛꯈꯤꯁꯦ ꯆꯝꯄ꯭ꯔꯥ ꯍꯦꯛꯄꯁꯦ ꯚꯤꯗꯤꯑꯣꯁꯦ ꯅꯝꯕ ꯌꯥꯔꯔꯣꯏꯕꯀꯣ ꯑꯩꯅ ꯑꯗꯨꯝ ꯀꯥꯇꯤꯗꯨꯅ ꯄꯠ ꯄꯠ ꯍꯦꯛꯑꯒꯦ ꯁꯤꯁꯨ ꯍꯦꯛꯂꯛꯑꯦ ꯋꯥꯏꯜ ꯖꯦꯁꯃꯤꯟꯒꯨꯝꯕꯅꯤ ꯁꯤ ꯍꯦꯛꯂꯛꯑꯦ ꯆꯝꯄ꯭ꯔꯥꯁꯤꯡꯁꯦ ꯌꯦꯡꯉꯣ ꯁꯤꯇꯥꯕꯣꯟ ꯈꯨꯜꯂꯛꯑꯦ ꯑꯇꯩ ꯀꯩꯀꯩꯅꯣ ꯈꯔ ꯍꯦꯛ ꯇꯈꯦꯜꯂꯩ ꯃꯌꯥꯝꯁꯨ ꯄꯩ ꯍꯥꯏꯕ ꯈꯨꯌꯥꯝ ꯑꯃ ꯇꯧꯋꯦ ꯁꯤꯗꯒꯁꯨ ꯌꯥꯝ ꯂꯩ ꯃꯌꯥꯝ ꯑꯃꯁꯨ ꯍꯦꯛꯑꯦ ꯃꯅꯝꯗꯤ ꯂꯣꯏꯔꯦ ꯈꯨꯅꯨꯡꯁꯤ ꯑꯃꯅꯤ ꯂꯥꯁꯨ ꯍꯦꯛꯀꯤꯁꯦ ꯈꯔ ꯍꯩꯁ ꯌꯥꯝꯈꯠꯂꯛꯑꯦ ꯇꯦꯖꯄꯇꯥꯁꯦ ꯌꯦꯡꯉꯣ ꯁꯤꯒꯤ ꯃꯁꯥ ꯃꯆꯥꯁꯤ ꯑꯝꯇ ꯍꯦꯛꯀꯦꯅꯅꯦ ꯍꯦꯛꯇ ꯃꯅꯥꯁꯦ ꯑꯃꯨꯛ ꯈꯨꯠꯁꯥꯡ ꯑꯃ ꯇꯧꯗ꯭ꯔꯥ ꯁꯤ ꯍꯦꯛꯄꯗ ꯁꯤꯃꯁꯨ ꯌꯥꯎꯔꯛꯄꯖꯥꯠꯅꯤ ꯑꯩꯅ ꯆꯤꯡꯕꯗ ꯑꯗꯨꯝ ꯄꯠꯂꯥꯎ ꯂꯥꯛꯄꯗ ꯀꯅꯥꯅꯣꯝ ꯆꯤꯜꯂ ꯌꯥꯝ ꯂꯨꯝꯅ ꯂꯥꯛꯑꯦꯅ ꯇꯧꯔꯒ ꯁꯤ ꯄꯥꯟꯕꯤꯁꯦ ꯃꯆꯦꯠ ꯑꯃ ꯌꯥꯎꯔꯛꯑꯦ ꯑꯄꯔꯥꯖꯤꯇꯥ ꯑꯉꯧꯕꯁꯦ ꯄꯣꯝ ꯁꯥꯠꯅꯕ ꯁꯦꯛꯁꯦ ꯐꯖꯅ ꯌꯣꯝꯃꯒꯅ ꯄꯨꯅꯕ ꯄꯩꯔꯦ ꯌꯥꯔꯦ ꯐꯖꯗ꯭ꯔꯥ ꯂꯩ ꯃꯌꯥꯝꯗꯣ ꯂꯣꯏ ꯁꯦꯝꯃꯒ ꯍꯥꯞꯈ꯭ꯔꯦ ꯑꯗꯨꯒ
ꯁꯨꯃꯥꯏꯅ ꯀꯣꯟꯁꯤꯜꯂꯒ ꯕꯨꯀꯦꯒꯤ ꯇꯥꯏꯞꯇꯅꯦ ꯀꯌꯥ ꯐꯖꯔꯦꯁꯦ ꯈꯨꯜꯂꯣ ꯈꯨꯜꯂꯣ ꯄꯤꯔꯣ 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 ꯂꯪꯉꯒꯦꯀꯣ ꯑꯃꯨꯛ ꯊꯤꯔꯣ ꯊꯤꯔꯣ ꯄꯤꯔꯣ ꯄꯤꯔꯣ ꯃꯥ ꯍꯦꯛ ꯌꯧꯔꯛꯄꯒ ꯁꯥꯟꯅꯕ ꯍꯧꯈ꯭ꯔꯦ ꯗꯤꯗꯥꯏ ꯗꯤꯗꯥꯏ ꯀꯗꯥꯏ ꯀꯗꯥꯏ ꯄꯤꯔꯣ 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 그대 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 마미도 빌어 이제는 덩 와봐 와줘봐 해봐 비닝다 봐 빌어 Yum yum yum. Thank you, baby. 너희도 있잖아. 아빠암자지 나게 오나다가 양시나 있는지 애플게 있나다나 Para piorida. Ai. Tá, dei. 자, 자. 자. green apple ne last piece ne aduna kitang di green apple gi silly silly gi kitang di yawidana kwa Alas payado ka. ya ji mana koi naga kari as kak lawe kyau lawe haji kida chira chira cha yam haye tumba hogala kana masa jamna nungairaga oigre hojik nam si phajana horomadre ngo Hawaii track se, Hawaii meton se. Sina Hawaii movie. Kam phajana hawle. Khajan da do hena. Swai side se nung cha se. Kya phang da ba. Sisi kaynodo mal tengno manbi wing window yam thaninge haigimneba siwamdo mal sa hum horis lai gine hainong mana se manga hekse tulsi mana di hekra si hainong mana phajaba khalaga mari manga hege funga tani ko phun yam kalle sai Curry lips ka si di ngauram dai tak raga sam nei hai chu ting thau ai je si je oibram tawani aina yamna confuse sat pa kai ron asigi manas sina trasa Saka akang badura sisna. Adudi keno kaju. Sisu maton me amna hekrabane maton ga yaudrabane. Aswai hey. Amuka khale. Amuka khalenda kisna ne lai paring machama ling na bane. Heke kabirai khra satli ye. Lakshmi gi Ting thâu hek ba một com me tu si hek ba một ca re adai kai no ngasai kai no manado mango manado ko chapu ge du hek ba một ca re si hege si lam ba kitang war ni ai lam ma hege
ꯌꯥꯝ ꯁꯥꯠꯂꯤꯌꯦ ꯍꯦꯛꯂꯛꯑꯒꯦ ꯂꯥꯝꯃꯒ ꯐꯖꯩ ꯌꯥꯝꯗ꯭ꯔꯥ ꯇꯔꯦꯠ ꯅꯤꯄꯥꯜꯃꯨꯛ ꯁꯨꯏ ꯁꯤꯗꯤ ꯂꯦꯡꯕꯗ ꯀꯣꯟꯅꯔꯅꯤ ꯊꯔꯣꯒ ꯍꯥꯞꯆꯤꯜꯂꯒ 그너 어머니들 레이. Kailan? Kamusta ba? Kaya nang sipal sabi na to pai. ꯆꯥꯛ ꯊꯣꯡꯉꯨꯕꯅꯦ ꯀꯨꯝꯊꯔꯛꯄꯗ ꯁꯨꯃꯥꯏꯅ ꯗꯤꯋꯥꯂꯤ ꯃꯌꯥꯝ ꯇꯧꯔꯝꯃꯦ ꯍꯥꯏꯁꯤꯅꯦ ꯃꯩꯒ ꯊꯥꯜꯂꯒ ꯑꯩꯈꯣꯏ ꯕꯦꯕꯤꯒꯤ ꯀꯨꯔꯇꯥꯒ ꯄ꯭ꯂꯥꯖꯣꯒ ꯁꯦꯠꯂꯦ ꯀꯣ ꯃꯄꯥꯡꯗꯤ ꯈꯤꯇꯪ ꯆꯥꯗꯦ ꯄ꯭ꯂꯥꯖꯣꯁꯦ ꯑꯩꯅ ꯀꯛꯑꯒ ꯁꯦꯝꯕꯤꯕꯅꯦ ꯃꯥꯒꯤ ꯅꯦꯅꯦꯅ ꯄꯤꯕ ꯅꯦꯅꯦ ꯗꯦꯕꯤꯌꯥꯅ ꯀꯣ ꯅꯦꯅꯦꯅ ꯄꯤꯕ ꯁꯤ ꯑꯝꯇ ꯂꯦꯞꯄꯣ ꯁꯛꯇꯣ ꯑꯝꯇ ꯌꯦꯡꯒꯦ ꯀꯗꯥꯏꯅꯣ ꯑꯉꯥꯡ ꯐꯖꯕꯗꯣ ꯑꯉꯥꯡꯗꯨꯕꯨ ꯀꯗꯥꯏꯅꯣ ꯊꯕꯛ ꯌꯥꯝ ꯐꯕꯩ ꯇꯥꯏꯞꯅꯦꯕ ꯃꯁꯤꯅ ꯇꯧꯔꯒ ꯑꯗꯨꯝ ꯁꯥꯟꯅꯔꯤꯌꯦ ꯌꯦꯡꯒꯦ ꯌꯥꯝ ꯐꯖꯩꯌꯦ ꯌꯥꯝ ꯐꯖꯩ ꯑꯣꯟꯁꯤꯜꯂꯛꯑꯣ 이스 까오기비지나 까오기비지나 그 포토 넘비랄게 Paraga Dharani palako dainya pati saigo datrateo mahamuni Vyaso narayano dibyo vaibyo babukadharaka Sahasresan sivam badram babukam Bhabikam sumam Shubhatmaka subha sasta prasasta meghnadha Brahmana devo dinanatha Jiddha karana karana kama Krishna kamala prataksa Krishna kamala lotana Krishna kami sada Krishna samasta priya karaka Nando nandi mahanandi madi madnaka kili Mili hili gili goli golo walalayo guli Gugli maraki shaki Lala na to basa lagi. Tawin na dumay na 굿자우 지금 yengi ꯆꯥꯎꯕꯤ ꯅꯕꯥꯅꯤ ꯐꯣꯇꯣ ꯑꯃ ꯅꯝꯕꯤꯔꯛꯀꯦ ꯌꯥꯝ ꯅꯨꯡꯁꯤ ꯈꯣꯏꯔꯝꯕ ꯍꯧꯗꯣꯔꯕ Baby may yung tayang hanggang na ako kitang ngakang poklain. Na may yung gadra. Makangye ba si Makonje? Tokore do. Kubaka sasa kuzale hojigi kitang jagoy shadogi. Adugadi loitokra ba ngangis. Some Supriya